ꯎꯅꯕ ꯑꯉꯥꯡ ꯄꯣꯛꯄ ꯄꯟꯊꯧ ꯏꯄꯥꯗ ꯊꯥ 2 ꯄꯂꯦꯝ ꯏꯃꯥꯗ ꯊꯥ 10 ꯅꯧꯄꯨꯗꯨꯅ ꯂꯩꯔꯝꯂꯒ ꯏꯃꯥꯒꯤ ꯅꯧꯄꯤꯐꯝꯗ ꯂꯩꯕ ꯌꯥꯗꯗꯨꯅ ꯃꯄꯨ ꯃꯥꯅ ꯊꯤꯟꯗꯣꯛꯄꯤꯔꯛꯇꯨꯅ ꯇꯥꯏꯕꯪ ꯂꯝꯖꯥꯎ ꯐꯥꯎꯔꯦ ꯄꯣꯛꯂꯦ꯫ ꯍꯦꯛ ꯄꯣꯛꯄꯒ ꯅꯋꯥ ꯑꯗꯨ ꯏꯔꯨ ꯏꯁꯦꯡ ꯊꯣꯛꯄꯤꯒꯅꯤ ꯑꯗꯨꯒ ꯅꯥꯍꯩ ꯂꯥꯏꯂꯣꯟꯅ ꯑꯉꯥꯡ ꯑꯗꯨ ꯁꯦꯡꯗꯣꯛꯀꯅꯤ꯫ ꯄꯣꯛꯂꯤꯕ ꯅꯋꯥ ꯑꯗꯨꯅ ꯅꯨꯄꯥ ꯑꯣꯏꯔꯕꯗꯤ ꯈꯣꯏꯔꯤ ꯅꯥꯎꯐꯝ ꯑꯗꯨ ꯌꯨꯝꯒꯤ ꯈꯥ ꯊꯪꯕꯗ ꯐꯝꯃꯦꯟꯂꯣꯝꯗ ꯐꯨꯝꯒꯅꯤ, ꯅꯨꯄꯤ ꯑꯣꯏꯔꯒꯅ ꯌꯨꯝꯒꯤ ꯑꯋꯥꯡ ꯊꯪꯕꯗ ꯃꯥꯡꯁꯣꯛꯂꯣꯝꯗ ꯐꯨꯝꯒꯅꯤ꯫ ꯃꯃꯥꯒꯤ ꯍꯨꯝꯅꯤ ꯈꯣꯝꯗꯤꯟ ꯂꯥꯛꯇ꯭ꯔꯤꯕ ꯐꯥꯎꯕ ꯑꯇꯣꯞꯄ ꯃꯤꯒꯤ ꯈꯣꯝꯂꯥꯡ ꯄꯤꯊꯛ ꯐꯔꯣꯏ꯫ ꯄꯣꯛꯂꯛꯏꯕ ꯑꯉꯥꯡ ꯈꯨꯗꯤꯡꯃꯛ ꯃꯃꯥꯒꯤ ꯈꯣꯝꯂꯥꯡꯇꯃꯛ ꯄꯤꯊꯛꯀꯗꯕꯅꯤ꯫ ꯃꯃꯥ ꯃꯆꯥ ꯑꯅꯤꯃꯛ ꯏꯄꯥꯟ ꯌꯧꯗ꯭ꯔꯤꯕ ꯐꯥꯎꯕ ꯄꯟꯊꯧ ꯏꯄꯥꯒꯤ ꯃꯁꯛ ꯑꯣꯏꯕ ꯀꯣꯂꯧ ꯅꯨꯃꯤꯠꯀꯤ ꯃꯁꯛ ꯎꯍꯟꯐꯗꯦ꯫ ꯃꯃꯥ ꯑꯃꯁꯨꯡ ꯑꯉꯥꯡꯒꯤ ꯐꯤ ꯁꯨꯕꯗ ꯏꯁꯤꯡꯗ ꯂꯥꯛꯁꯤꯟꯗꯨꯅ ꯁꯨꯐꯗꯦ꯫ ꯁꯨꯒꯗꯧꯔꯤꯕ ꯐꯤ ꯑꯗꯨ ꯈꯨꯗꯦꯡꯗ ꯍꯥꯟꯅ ꯍꯥꯞꯂꯒ ꯐꯤꯒꯤ ꯃꯊꯛꯇ ꯏꯁꯤꯡ ꯍꯩꯔꯒ ꯁꯨꯒꯅꯤ꯫ ꯍꯥꯏꯔꯤꯕ ꯊꯧꯔꯝ ꯑꯁꯤ ꯄꯣꯛꯄ ꯅꯨꯃꯤꯠꯇꯒꯤ ꯍꯧꯅ ꯏꯄꯥꯟ 3ꯅꯤ ꯐꯥꯎꯕ ꯄꯥꯡꯊꯣꯛꯀꯅꯤ꯫ ꯃꯁꯤꯅ ꯑꯉꯥꯡ ꯏꯁꯤꯡꯗ ꯇꯥꯕꯅꯆꯤꯡꯕ ꯊꯣꯛꯀꯟꯗꯦ꯫ ꯏꯄꯥꯟ 3ꯅꯤ ꯊꯧꯔꯝ ꯑꯌꯨꯛ ꯑꯉꯟꯕꯗ ꯃꯃꯥ ꯑꯃꯁꯨꯡ ꯃꯆꯥ ꯑꯅꯤꯃꯛ ꯏꯔꯨ ꯏꯁꯦꯡ ꯊꯣꯛꯀꯅꯤ, ꯂꯣꯏꯅꯅ ꯅꯥꯍꯩ ꯂꯥꯏꯂꯣꯟ ꯁꯣꯟꯗꯨꯅ ꯌꯨꯝ ꯁꯦꯡꯗꯣꯛꯀꯅꯤ꯫ ꯑꯌꯨꯛꯇ ꯏꯄꯥꯟ ꯊꯥꯕꯒꯤ ꯊꯧꯔꯝ ꯑꯃꯁꯨꯡ ꯄꯤꯇꯥꯏ ꯈꯣꯝꯇꯥꯏꯕꯤ ꯏꯃꯥꯒꯤ ꯊꯧꯔꯝ ꯇꯧꯒꯅꯤ꯫ ꯄꯣꯛꯂꯤꯕ ꯑꯉꯥꯡ ꯑꯗꯨꯒꯤ ꯃꯄꯥꯅ ꯅꯠꯇ꯭ꯔꯒ ꯃꯄꯥ-ꯃꯔꯤꯒꯤ ꯃꯔꯤ ꯃꯇꯥꯒꯤ ꯅꯨꯄꯥ ꯑꯃꯅ ꯑꯉꯥꯡ ꯑꯗꯨꯗ ꯃꯤꯡꯈꯩ ꯍꯥ, ꯍꯨꯡ, ꯍꯩ, ꯍꯦ, ꯍꯤꯡ ꯍꯥꯏꯅ ꯄꯤꯕꯤꯒꯅꯤ ꯑꯃꯁꯨꯡ ꯅꯋꯥ ꯑꯉꯥꯡ ꯑꯗꯨꯅ ꯄꯨꯟꯁꯤ ꯂꯣꯝꯗ꯭ꯔꯤꯕ ꯐꯥꯎꯕꯗ ꯀꯧꯒꯗꯕ ꯃꯤꯡꯊꯣꯜ ꯑꯗꯨ ꯊꯣꯟꯕꯤꯒꯅꯤ꯫ ꯇꯦꯟ ꯀꯥꯞꯄ ꯆꯤꯡꯈꯩꯗꯒꯤ ꯍꯧꯅ ꯇꯦꯟꯆꯩ ꯑꯃꯃꯝ ꯀꯥꯞꯇꯨꯅ ꯃꯩꯔꯝ ꯐꯥꯎꯕꯗ ꯇꯦꯟꯆꯩ 4 ꯀꯥꯞꯀꯅꯤ꯫ ꯇꯦꯟꯆꯩ ꯑꯃꯅ ꯅꯣꯡꯊꯛ ꯑꯃꯁꯨꯡ ꯂꯩꯈꯥꯔꯣꯝꯗ ꯎꯠꯂꯝꯂꯒ ꯏꯃꯨꯡꯗ ꯄꯨꯁꯤꯟꯒꯅꯤ꯫ ꯇꯦꯟ ꯀꯥꯞꯀꯗꯕ ꯃꯤꯗꯤ ꯄꯣꯛꯂꯛꯏꯕ ꯑꯉꯥꯡꯒꯤ ꯃꯃꯥꯒ ꯄꯣꯛꯃꯤꯟꯅꯕ ꯃꯕꯨꯡ ꯅꯠꯇ꯭ꯔꯒ ꯃꯧꯄ꯭ꯋꯥꯅ ꯀꯣꯛꯌꯦꯠ ꯌꯦꯠꯂꯒ ꯀꯥꯞꯀꯗꯕꯅꯤ꯫ ꯑꯉꯥꯡ ꯑꯗꯨꯗ ꯁꯦꯟ ꯄꯤꯕꯅꯆꯤꯡꯕ ꯇꯧꯐꯗꯦ꯫ ꯐꯝꯕꯥꯟꯗ ꯊꯧꯅꯤꯕꯤꯒꯅꯤ꯫ ꯃꯊꯪꯒꯤ ꯅꯨꯃꯤꯠꯇ ꯐꯝꯕꯥꯟ ꯀꯥꯏꯒꯅꯤ꯫ ꯆꯥꯎꯎꯝꯕ ꯇꯥꯏꯕꯪ ꯆꯤꯟꯖꯥꯛ ꯆꯥꯕ ꯅꯨꯄꯤꯅ ꯄꯣꯛꯄꯗꯒꯤ ꯊꯥ 5 ꯁꯨꯕꯗ ꯑꯗꯨꯒ ꯅꯨꯄꯥꯅ ꯊꯥ 6 ꯁꯨꯕꯗ ꯇꯥꯏꯕꯪ ꯆꯤꯟꯖꯥꯛ ꯆꯥꯕ ꯍꯧꯕ ꯑꯣꯏꯅ ꯆꯥꯎꯎꯝꯒꯅꯤ꯫ ꯃꯃꯥ ꯃꯄꯥ ꯑꯃꯁꯨꯡ ꯆꯥꯎꯎꯝꯒꯗꯧꯔꯤꯕ ꯑꯉꯥꯡ ꯏꯔꯨ ꯏꯁꯦꯡꯗꯨꯅ ꯅꯥꯍꯩ ꯂꯥꯏꯁꯣꯟ ꯁꯦꯡꯗꯣꯛꯀꯅꯤ, ꯑꯉꯥꯡꯒꯤ ꯐꯤꯖꯣꯜ ꯍꯣꯡꯒꯅꯤ꯫ ꯂꯥꯏꯅꯤꯡꯊꯧ ꯁꯅꯥꯃꯍꯤ ꯃꯀꯥꯏꯐꯝꯗ ꯑꯊꯦꯟꯄꯣꯠ ꯑꯃ ꯉꯥꯃꯨ ꯌꯥꯎꯅ ꯊꯦꯜꯂꯒ ꯊꯧꯅꯤꯖꯒꯅꯤ, ꯃꯗꯨꯅ ꯊꯣꯡ ꯊꯥꯛꯂꯒ ꯆꯥꯎꯎꯝꯕꯒꯤ ꯊꯧ ꯄꯥꯡꯊꯣꯛꯀꯅꯤ꯫ ꯑꯊꯣꯡꯕ ꯆꯥꯛ ꯌꯦꯟꯁꯥꯡ ꯑꯗꯨ ꯃꯥꯒꯤ ꯃꯥꯒꯤ ꯌꯦꯛ ꯁꯂꯥꯏꯒꯤ ꯄꯨ 3ꯗ ꯂꯨꯛ 3 ꯊꯣꯛꯅ ꯀꯠꯀꯅꯤ꯫ ꯄꯨ 3 ꯍꯥꯏꯔꯕꯗꯤ ꯏꯕꯨꯙꯧ ꯄꯥꯈꯪꯕ, ꯁꯂꯥꯏ, ꯁꯂꯥꯏꯅ ꯄꯣꯛꯄ꯫ ꯂꯨꯛꯃꯟ ꯈꯔ ꯈꯔ ꯂꯨꯛ 3 ꯑꯗꯨꯗꯒꯤ ꯂꯧꯔꯒ ꯃꯈꯥꯒꯤ ꯑꯁꯨꯝꯅ ꯃꯃꯥꯅ ꯏꯟꯕꯤꯒꯅꯤ꯫ ꯆꯥꯛ ꯏꯟꯕꯗꯅ ꯃꯝ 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 ꯃꯝ, ꯏꯁꯤꯡ ꯏꯟꯕꯗꯅ ꯀꯨ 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 ꯍꯥꯏꯒꯅꯤ꯫ ꯑꯁꯨꯝꯅ 3ꯂꯛ ꯆꯥꯛꯏꯟ ꯇꯝꯒꯅꯤ꯫ ꯅꯥꯍꯨꯠ ꯅꯥꯔꯦꯡ ꯅꯥꯍꯨꯠ ꯅꯥꯔꯦꯡꯒꯤ ꯊꯧꯔꯝ ꯍꯥꯏꯕꯁꯤ ꯃꯤꯇꯩ ꯏꯅꯥꯠꯀꯤ ꯑꯣꯏꯅ ꯇꯉꯥꯏ ꯐꯗ꯭ꯔꯕ ꯇꯧꯗꯕ ꯌꯥꯗꯕ ꯊꯧꯔꯝ ꯑꯃ ꯑꯣꯏꯅ ꯂꯩꯔꯝꯗꯕꯅ ꯃꯔꯝ ꯑꯣꯏꯗꯨꯅ ꯅꯥ ꯍꯨꯠꯄ ꯄꯥꯝꯕꯤꯕ ꯃꯤꯑꯣꯏꯅ ꯅꯨꯃꯤꯠ ꯊꯥ ꯑꯆꯪꯕ ꯌꯥꯏꯐꯕ ꯅꯨꯃꯤꯠ ꯑꯃꯗ ꯄꯥꯡꯊꯣꯛꯄꯤꯕ ꯌꯥꯏ꯫ ꯌꯥꯔꯕꯗꯤ ꯄꯣꯛꯄ ꯅꯨꯃꯤꯠꯇꯒꯤ ꯅꯨꯃꯤꯠ 5ꯅꯤꯒꯤ ꯃꯅꯨꯡꯗ ꯄꯥꯡꯊꯣꯛꯄꯤꯕꯁꯨ ꯑꯀꯥꯏꯕ ꯂꯩꯇꯦ꯫ ꯊꯧꯔꯝ ꯑꯁꯤꯕꯨ ꯏꯅꯥꯠꯀ ꯃꯔꯤ ꯂꯩꯅꯕ ꯑꯆꯧꯕ ꯊꯧꯔꯝ ꯑꯃ ꯑꯣꯏꯅ ꯄꯥꯡꯊꯣꯛꯂꯨꯕꯒꯤ ꯃꯊꯧ ꯇꯥꯗꯦ꯫